ꯍꯧꯖꯤꯛ ꯑꯩꯈꯣꯏꯗ ꯊꯦꯡꯅꯔꯤꯕ ꯈ꯭ꯋꯥꯏꯗꯒꯤ ꯑꯆꯧꯕ ꯆꯦꯂꯦꯟꯖꯦꯁꯇꯤ ꯀꯩꯅꯣ ꯍꯥꯏ ꯀꯥꯟꯗ, ꯃꯤꯌꯥꯝꯅ ꯄꯨꯈꯠꯂꯛꯏꯕ ꯏꯁꯨ ꯈꯪꯗꯦ, ꯑꯦꯖꯦꯟꯗꯥ ꯈꯪꯗꯦ, ꯃꯨꯚꯃꯦꯟꯠ ꯈꯪꯗꯦ, ꯂꯥꯛꯏꯕ ꯈꯨꯗꯤꯡꯃꯛꯁꯤ ꯃꯤꯌꯥꯝꯒꯤꯗꯤ ꯄ꯭ꯂꯦꯠꯐꯣꯝꯁꯤ ꯂꯝꯕꯤꯗꯅꯦꯕ, ꯁ꯭ꯇ꯭ꯔꯤꯠꯇꯅꯦꯕ꯫ ꯑꯗꯣ ꯍꯥꯏꯔꯤꯕ ꯁ꯭ꯇ꯭ꯔꯤꯠꯇ ꯄꯨꯈꯠꯂꯛꯏꯕ ꯑꯦꯖꯦꯟꯗꯥꯁꯤ ꯑꯩꯈꯣꯏꯒꯤ ꯃꯤꯍꯨꯠꯅꯦꯅ ꯂꯩꯔꯤꯕ ꯃꯌꯥꯝꯁꯤꯅ ꯃꯗꯨ ꯂꯧꯈꯠꯂꯒ ꯑꯦꯁꯦꯝꯕ꯭ꯂꯤꯗ ꯄꯨꯁꯤꯟꯒꯗꯧꯅꯦꯕ꯫ ꯑꯦꯁꯦꯝꯕ꯭ꯂꯤꯗ ꯄꯨꯁꯤꯜꯂꯀꯥꯟꯗ ꯄꯤꯔꯤꯕ ꯉꯁꯥꯏꯒꯤ ꯀꯣꯟꯁꯇꯤꯇ꯭ꯌꯨꯁꯟꯒꯤ ꯃꯥꯒꯤ ꯄꯤꯔꯤꯕ ꯄ꯭ꯔꯣꯕꯤꯖꯟꯁ ꯃꯌꯥꯝꯗꯨ ꯇꯧꯔꯀꯥꯟꯗ ꯁ꯭ꯇꯦꯠꯀꯤ ꯑꯣꯇꯣꯅꯣꯃꯤꯗꯨ ꯈꯔ ꯃꯈꯩꯗꯤ ꯃꯣꯏꯅ ꯃꯗꯨ ꯑꯦꯛꯁꯔꯁꯥꯏꯁ ꯇꯧꯖꯔꯒ ꯑꯦꯁꯦꯝꯕ꯭ꯂꯤꯒꯤ ꯃꯥꯒꯤ ꯐ꯭ꯂꯣꯔꯗꯨꯗꯩꯗꯨꯗ ꯗꯤꯁꯤꯖꯟ ꯈꯨꯗꯤꯡꯃꯛꯁꯤ ꯑꯐ ꯐꯠꯇ ꯃꯤꯌꯥꯝꯅ ꯄꯨꯈꯠꯂꯛꯏꯕ ꯏꯁꯨ ꯃꯌꯥꯝꯁꯤꯒꯤ ꯊ꯭ꯔꯦꯗꯕꯦꯌꯔ ꯗꯤꯁꯀꯁꯟ ꯑꯃ ꯑꯣꯄꯣꯖꯤꯁꯟ, ꯔꯨꯂꯤꯡ ꯂꯩꯔꯤꯕ ꯃꯌꯥꯝꯗꯨ ꯐꯝꯃꯤꯟꯅꯔꯀꯥꯟꯗ ꯗꯤꯕꯦꯠꯁꯦ ꯇꯧꯔꯒ ꯍꯦꯟꯅ ꯐꯔꯗꯔ ꯑꯃꯨꯛ ꯃꯌꯥꯝ ꯃꯗꯨ ꯇꯥꯟꯅꯔꯀꯥꯟꯗ ꯑꯗꯨꯗꯒꯤ ꯄꯨꯈꯠꯂꯛꯑꯒ ꯊꯕꯛꯇꯨ ꯑꯩꯈꯣꯏꯅ ꯃꯗꯨꯒꯤ, ꯀꯩ ꯍꯥꯏꯇꯥꯔꯦ, ꯏꯝꯄ꯭ꯂꯤꯃꯦꯟꯇꯦꯁꯟ ꯅꯠꯇ꯭ꯔꯒ ꯃꯗꯨꯒꯤ ꯗꯤꯁꯤꯖꯟꯁꯤ ꯂꯧꯒꯗꯧꯅꯦꯕ꯫ ꯑꯗꯣ ꯍꯧꯖꯤꯛꯇꯤ ꯑꯩꯈꯣꯏꯅ ꯇꯧꯔꯤꯁꯤꯅ ꯑꯩꯈꯣꯏꯒꯤ ꯂꯩꯔꯤꯕ ꯃꯤꯍꯨꯠꯁꯤꯡꯁꯤꯒ ꯃꯤꯌꯥꯝꯁꯤꯒ ꯀꯝꯄ꯭ꯂꯤꯠꯂꯤ ꯗꯤꯁꯀꯅꯦꯛꯅꯦꯕ꯫ ꯀꯔꯤꯝ ꯁꯝꯅꯗꯦ ꯍꯧꯖꯤꯛ꯫ ꯃꯤꯌꯥꯝꯅ ꯂꯥꯎꯕ ꯚꯣꯠ, ꯑꯗꯨꯅ ꯑꯩꯈꯣꯏꯒꯤ ꯄꯤꯄꯜꯁ ꯃꯨꯚꯃꯦꯟꯠꯁꯤꯒ ꯒꯚꯔꯟꯃꯦꯟꯠ ꯔꯦꯁꯄꯣꯟꯁꯁꯤꯒ ꯇꯥꯏꯑꯣꯟꯅꯕꯒꯤ ꯐꯤꯕꯝꯗ꯫ ꯑꯦꯟꯇꯥꯒꯣꯅꯤꯁꯇꯤꯛ ꯑꯣꯏꯔꯦ ꯆꯠꯂꯦ ꯍꯧꯖꯤꯛ꯫ ꯑꯦꯟꯇꯥꯒꯣꯅꯤꯁꯇꯤꯛ ꯑꯣꯏꯔꯦ, ꯀꯔꯤꯝ ꯇꯥꯗ꯭ꯔꯦ꯫ ꯇꯥꯗ꯭ꯔꯤꯕ ꯄꯣꯠꯁꯤꯅ ꯀꯌꯥꯝ ꯁꯥꯊꯤꯔꯛꯀꯦ ꯍꯥꯏꯒꯅ ꯆꯨꯝꯅ ꯇꯥꯗꯅ ꯁꯨꯝ ꯂꯩꯕ ꯑꯣꯏꯔꯗꯤ ꯑꯗꯨꯁꯨ ꯐꯩꯌꯦ꯫ ꯇꯥꯗꯕꯗꯤ ꯂꯥꯏꯔꯅ ꯚꯣꯏꯁ ꯔꯦꯁ ꯇꯧꯔꯤꯕ ꯀꯥꯡꯕꯨꯁꯦ ꯑꯣꯟꯁꯤꯜꯂꯒ ꯑꯦꯇꯦꯛ ꯇꯧꯁꯤꯜꯂꯛꯏꯕꯅꯤ꯫ ꯑꯣꯀꯦ꯫ ꯀꯥꯡꯕꯨ ꯀꯥꯡꯕꯨ ꯊꯣꯛꯂꯛꯑꯒꯀꯣ, ꯃꯥꯏ ꯃꯥꯏꯒꯤ ꯚꯦꯁꯇꯦꯗ ꯏꯟꯇꯔꯦꯁ ꯒ꯭ꯔꯨꯞ ꯃꯌꯥꯝ ꯑꯃ, ꯃꯥꯏ ꯃꯥꯏꯒꯤ, ꯍꯥꯏꯗꯤ, ꯒꯚꯔꯟꯃꯦꯟꯠ ꯄꯥꯋꯔ ꯄꯥꯏꯔꯤꯕ ꯃꯤꯁꯤꯡꯁꯤꯒ ꯅꯠꯇ꯭ꯔꯒ ꯒ꯭ꯔꯨꯞꯁꯤꯒ ꯅꯛꯁꯤꯟꯅꯔꯒ ꯁ꯭ꯇꯦꯠꯀꯤ ꯂꯩꯔꯤꯕ ꯃꯥꯒꯤ ꯔꯤꯁꯣꯔꯁꯦꯁ ꯃꯌꯥꯝꯁꯦ ꯑꯦꯛꯁꯄ꯭ꯂꯣꯏꯠ ꯇꯧꯍꯧꯅꯅꯕ ꯍꯣꯠꯅꯕ ꯃꯤ ꯃꯌꯥꯝꯁꯨ ꯌꯥꯎꯗꯣꯏꯅꯤ꯫ ꯑꯗꯨꯗꯤ ꯀꯣꯟꯇ꯭ꯔꯦꯛꯇꯔ ꯒ꯭ꯔꯨꯞ ꯑꯣꯏꯕ ꯌꯥꯏ, ꯕꯤꯖꯤꯅꯦꯁꯃꯦꯟ ꯑꯣꯏꯕ ꯌꯥꯏ, ꯃꯥꯏ ꯃꯥꯏꯒꯤ ꯑꯦꯖꯦꯟꯠ ꯃꯌꯥꯝ ꯂꯩꯗꯅꯀꯣ꯫ ꯑꯗꯨꯒꯤ ꯑꯦꯔꯤꯌꯥꯗꯨꯗ ꯉꯁꯤꯒꯤ CSOꯁꯤꯡ ꯑꯃꯗꯤ ꯃꯤꯌꯥꯝꯅ ꯂꯥꯎꯔꯤꯕꯒꯤ ꯋꯥꯈꯜꯂꯣꯟꯁꯤ ꯆꯪꯍꯟꯕ ꯍꯣꯠꯅꯕꯗꯤ ꯉꯁꯥꯏ ꯑꯦꯔꯤꯌꯥꯁꯤꯕꯨ ꯃꯤꯟꯁ ꯂꯩꯇꯕ꯭ꯔꯥ, ꯀꯃꯥꯏꯅ ꯇꯧꯋꯤ? ꯍꯥꯏꯗꯤ ꯉꯁꯥꯏꯒꯤ ꯃꯥꯒꯤ ꯕꯣꯁꯄꯨ ꯁꯧꯒꯠꯂꯒ ꯂꯩꯔꯤꯕ ꯀꯥꯡꯕꯨꯁꯤꯗ ꯃꯅꯤꯄꯨꯔꯒꯤ ꯐꯤꯕꯝꯁꯦ ꯁꯤ ꯌꯧꯔꯦ, ꯁꯤꯅꯤ, ꯁꯤꯅꯤ ꯍꯥꯏꯕꯒꯤ ꯆꯪꯍꯟꯅꯕꯒꯤ ꯑꯥꯏꯗꯤꯌꯥꯁꯤ ꯃꯁꯤꯗꯤ ꯁꯨꯛꯂꯩ ꯃꯪ ꯂꯩꯔꯔꯣꯏꯗꯕ꯭ꯔꯥ, ꯀꯟꯊꯣꯛꯑꯒ ꯑꯗꯨꯝ ꯂꯩꯒꯗꯧꯔꯤꯕ꯭ꯔꯥ, ꯀꯃꯥꯏꯅ ꯃꯣꯏꯗꯗꯤ ꯑꯗꯨ ꯆꯪꯗꯦ꯫ ꯑꯣꯀꯦ꯫ ꯃꯣꯏꯗꯗꯤ ꯂꯩꯕꯥꯛꯀꯤ ꯄꯣꯠ ꯍꯥꯏꯕ ꯆꯪꯗꯦ꯫ ꯃꯣꯏꯒꯤꯗꯤ ꯃꯣꯏꯅ ꯐꯪꯉꯤꯕ ꯑꯣꯄꯣꯔꯆꯨꯅꯤꯇꯤꯁꯦ, ꯃꯁꯤ ꯃꯥꯡꯗꯕ꯫ ꯃꯣꯏꯒꯤ ꯃꯔꯥꯏꯕꯛ ꯂꯦꯞꯍꯧꯕ꯫ ꯃꯣꯏꯗ ꯃꯗꯨꯗ ꯍꯌꯦꯡ ꯇꯨꯡ ꯀꯣꯏꯅ ꯑꯗꯨ ꯂꯩꯕꯥꯛꯀꯤ ꯑꯁꯤꯗꯤ ꯑꯩꯒꯤ ꯑꯣꯏꯅꯗꯤ ꯄꯔꯁꯅꯦꯂꯤꯗꯤ ꯀꯥꯟꯅꯔꯔꯣꯏꯗꯅ꯫ ꯂꯩꯕꯥꯛꯀꯤ ꯀꯥꯟꯅꯕꯗꯣ ꯃꯗꯨꯒꯤ ꯃꯃꯜ ꯂꯦꯞꯄ ꯑꯣꯟꯕꯁꯨ ꯍꯩꯖꯗꯕ, ꯑꯗꯨꯝꯕ ꯍꯩꯇꯕ ꯃꯤ ꯉꯥꯛꯇꯅꯤ꯫ ꯑꯗꯨꯕꯨ ꯃꯣꯏꯅ ꯌꯦꯡꯉꯤꯁꯤꯗꯤ ꯑꯦꯕꯁꯣꯂꯨꯠ ꯃꯣꯏꯒꯤ ꯄ꯭ꯔꯣꯐꯤꯠ ꯑꯣꯔꯤꯌꯦꯟꯇꯦꯗ ꯑꯣꯏꯕ ꯑꯗꯨꯒꯤ ꯑꯦꯁꯄꯦꯛꯇꯨꯗ ꯆꯠꯄꯅꯤꯅ ꯃꯣꯏꯗꯗꯤ ꯆꯪꯗꯦꯕ꯫ ꯑꯗꯨꯅ ꯃꯣꯏꯒꯤ ꯑꯗꯨꯒꯤ ꯑꯣꯄꯣꯔꯆꯨꯅꯤꯇꯤꯁꯦ ꯁꯤꯗꯩꯁꯤꯗ ꯃꯌꯥꯝꯒꯤ ꯃꯨꯚꯃꯦꯟꯠꯁꯤꯅ ꯗꯤꯁꯇꯔꯕ ꯇꯧꯔꯛꯑꯦ, ꯊ꯭ꯔꯦꯠ ꯇꯧꯔꯛꯑꯦ꯫ ꯑꯗꯨꯅ ꯃꯁꯤ ꯑꯩꯈꯣꯏ ꯁꯝꯍꯥꯎ ꯃꯁꯤ ꯁꯥꯕꯣꯇꯦꯖ ꯇꯧꯗꯕ ꯌꯥꯗꯦ ꯍꯥꯏꯕꯁꯤꯒꯤꯔꯣꯝꯗ, ꯑꯗꯨꯗ ꯑꯣꯏꯅ ꯀꯥꯎꯟꯇꯔ ꯅꯦꯔꯦꯇꯤꯞ ꯂꯣꯝꯗ ꯑꯣꯏꯅ ꯀꯦꯝꯄꯦꯟꯁꯦ ꯆꯠꯊꯕꯒꯤ ꯄꯣꯠ ꯑꯃ ꯑꯗꯣꯝꯗ ꯆꯠꯂꯦꯕ꯫ ꯑꯗꯨꯅ ꯑꯩꯈꯣꯏꯒꯤꯁꯤ ꯏꯂꯦꯛꯇꯦꯗ ꯔꯤꯄ꯭ꯔꯖꯦꯟꯇꯦꯇꯤꯞꯀ ꯄꯤꯄꯜꯒ ꯑꯅꯤꯁꯤꯒꯤ ꯃꯔꯛꯇ ꯗꯤꯁꯀꯅꯦꯛ ꯑꯃ ꯂꯥꯛꯄꯁꯤ, ꯃꯁꯤ ꯑꯩꯈꯣꯏ ꯁꯝ ꯀꯥꯏꯟ ꯑꯣꯐ ꯑꯩꯈꯣꯏꯒꯤ ꯏꯂꯦꯛꯇꯣꯔꯦꯜ ꯑꯩꯈꯣꯏ ꯔꯤꯚꯣꯂꯨꯁꯟ ꯑꯃ, ꯃꯤꯌꯥꯝꯗ ꯚꯣꯠ ꯊꯥꯗꯕꯒꯤ ꯅꯠꯇ꯭ꯔꯒ ꯚꯣꯠ ꯑꯩꯈꯣꯏꯒꯤ ꯃꯤꯍꯨꯠ, ꯑꯐꯕ ꯃꯇꯤꯛ ꯆꯥꯕ ꯃꯤꯍꯨꯠ ꯈꯟꯕꯒꯤ ꯀꯜꯆꯔꯁꯦ ꯃꯁꯤ ꯍꯣꯡꯗꯣꯛꯍꯟꯕ ꯑꯃ ꯆꯪꯉꯦꯕ꯫ ꯃꯔꯝꯗꯤ ꯀꯩꯅꯣꯗ ꯗꯦꯃꯣꯀ꯭ꯔꯦꯁꯤꯅ ꯄꯤꯔꯤꯕ ꯄꯣꯠꯁꯤꯗꯤ ꯑꯜꯇꯤꯃꯦꯠꯂꯤ ꯃꯤꯌꯥꯝꯗ ꯂꯣꯏ ꯁꯤꯟꯅꯕꯅꯤ, ꯃꯤꯌꯥꯝꯗ ꯂꯣꯏ ꯇꯥꯏꯅꯔꯛꯀꯅꯦꯕ꯫ ꯅꯣꯏꯅ ꯁꯦꯝꯖꯕꯅꯤ, ꯅꯣꯏꯅ ꯈꯟꯖꯕꯅꯤ, ꯅꯣꯏꯅ ꯊꯣꯛꯍꯟꯖꯕꯅꯤ ꯑꯗꯨꯝ ꯍꯥꯏꯔꯛꯀꯅꯦꯕ꯫ ꯃꯔꯝꯗꯤ ꯀꯩꯅꯣꯗ ꯉꯁꯤ ꯑꯩꯈꯣꯏꯒꯤ ꯑꯦꯁꯦꯝꯕ꯭ꯂꯤꯗ ꯇꯥꯔꯤꯕ ꯃꯃꯤꯁꯦ ꯃꯣꯏꯕꯨ ꯚꯣꯠ ꯊꯥꯒꯠꯈꯤꯕ ꯃꯌꯥꯝꯗꯨꯒꯤ ꯃꯤꯡꯖꯦꯜꯗ ꯇꯥꯕ ꯃꯃꯤꯅꯦ꯫ ꯑꯩꯅ ꯃꯤꯡꯖꯦꯜꯗ ꯌꯦꯡꯖꯕꯗ ꯇꯥꯔꯤꯕ ꯃꯃꯤꯁꯦ ꯑꯩꯈꯣꯏ ꯑꯦꯁꯦꯝꯕ꯭ꯂꯤꯗ ꯐꯝꯃꯤꯕ ꯃꯤꯁꯤꯡꯁꯤꯅꯦ꯫ ꯑꯗꯨꯅ ꯃꯗꯨꯒꯤ ꯔꯤꯌꯦꯂꯤꯇꯤꯁꯤ ꯑꯩꯈꯣꯏꯒꯤ ꯃꯤꯌꯥꯝꯅ ꯑꯟꯗꯔꯁꯇꯦꯟ ꯇꯧꯕ ꯑꯃ ꯆꯪꯉꯦꯕ꯫ ꯁꯤꯃ ꯅꯝꯕꯔ 1꯫ ꯅꯝꯕꯔ 2ꯗ ꯂꯩꯔꯤꯁꯤꯅ ꯀꯩꯅꯣ ꯍꯥꯏꯀꯥꯟꯗ, ꯂꯩꯔꯤꯕ ꯏꯂꯦꯛꯇꯦꯗ ꯔꯤꯄ꯭ꯔꯖꯦꯟꯇꯦꯇꯤꯞꯁꯤꯡꯁꯤꯒꯤ ꯃꯔꯛꯇ ꯑꯣꯕꯚꯤꯌꯁꯂꯤ ꯄꯣꯂꯤꯇꯤꯀꯦꯜꯂꯤ ꯀꯣꯟꯁꯤꯌꯁ ꯑꯣꯏꯕ, ꯃꯤꯌꯥꯝꯒꯤ ꯏꯁꯨꯁꯤꯡꯁꯤ ꯀꯟꯁꯔꯟ ꯑꯣꯏꯖꯕ ꯃꯤꯁꯨ ꯁꯨꯡꯌꯥꯎ ꯌꯥꯎꯗꯦ ꯍꯥꯏꯕꯗꯤ ꯌꯥꯔꯣꯏ, ꯌꯥꯎꯔꯝꯒꯅꯦꯕ꯫ ꯕꯠ ꯌꯥꯎꯔꯤꯕꯁꯤꯡꯁꯤꯅ ꯚꯣꯏꯁ ꯊꯣꯛꯇꯕꯁꯦ, ꯁꯤꯆꯨꯋꯦꯁꯟꯁꯤꯅ꯫ ꯁꯤꯆꯨꯋꯦꯁꯟꯁꯤ ꯚꯣꯏꯁ ꯊꯣꯛꯇꯕꯁꯦ, ꯃꯁꯤ ꯚꯣꯏꯁ ꯊꯣꯛꯍꯟꯅꯕ ꯍꯣꯠꯅꯕꯗꯁꯨ ꯈꯔ ꯑꯦꯐꯔꯠ ꯑꯃ ꯄꯤꯕꯗꯤ ꯆꯪꯉꯦ, ꯑꯦꯇꯦꯝ ꯑꯃ ꯇꯧꯕ ꯆꯪꯉꯦ꯫ ꯑꯦꯇꯦꯝꯁꯤ ꯁꯨꯡꯇꯧ ꯇꯧꯕꯒꯤ ꯃꯃꯤ ꯎꯔꯛꯇꯕꯗꯨꯅ ꯃꯌꯥꯝꯅ ꯃꯣꯏꯁꯤ ꯀꯝꯄ꯭ꯂꯤꯠꯂꯤ ꯑꯩꯈꯣꯏꯒꯤ ꯑꯥꯎꯠꯔꯥꯏꯠ ꯂꯣꯏꯅꯃꯛꯁꯤ ꯌꯥꯗ꯭ꯔꯦ ꯍꯥꯏꯗꯅ ꯈꯟꯕꯒꯤ ꯋꯥꯅꯦꯕ꯫ ꯑꯗꯨꯅ ꯃꯗꯨꯒꯤ ꯄꯣꯠꯇꯨ ꯁꯦꯟꯇꯔꯒ ꯁ꯭ꯇꯦꯠꯀ ꯂꯩꯅꯔꯤꯕ ꯔꯤꯂꯦꯁꯟꯁꯤꯞꯁꯤ ꯔꯤꯗꯤꯐꯥꯏꯟ ꯇꯧꯕ ꯉꯝꯕ ꯑꯩꯈꯣꯏꯒꯤ ꯃꯤꯍꯨꯠꯁꯤꯡ ꯈꯔ ꯊꯣꯛꯂꯛꯄ ꯑꯃ ꯆꯪꯉꯦꯕ꯫ ꯍꯧꯖꯤꯛ ꯂꯩꯔꯤꯕꯁꯤꯡꯁꯤꯗꯒꯤꯁꯨ ꯃꯣꯏ ꯄꯨꯟꯁꯤꯟꯕ ꯑꯗꯨꯝ ꯌꯥꯏ꯫ ꯃꯃꯥꯡꯗ ꯑꯟꯅꯦꯁꯦꯁꯔꯤ ꯃꯣꯏ ꯉꯁꯥꯏ ꯑꯩꯈꯣꯏꯒꯤ ꯁꯦ ꯂꯤꯗꯔꯁꯤꯞꯀꯤ ꯀ꯭ꯔꯥꯏꯁꯤꯁ ꯂꯥꯛꯄ ꯃꯇꯝꯗꯗꯤ ꯄꯨꯟ ꯄꯨꯟꯅ ꯁꯥꯏꯟ ꯇꯧꯔꯒ ꯆꯦ ꯃꯌꯥꯝ ꯊꯥꯏꯌꯦꯕ꯫ ꯑꯩꯈꯣꯏ 19ꯅ ꯇꯧꯕ ꯁꯣꯏ, 23ꯅ ꯇꯧꯕ, ꯆꯦꯜꯂꯤ, ꯀꯣꯏꯆꯦꯟ ꯆꯦꯜꯂꯤ꯫ 27ꯅ ꯇꯧꯕ, ꯗꯤꯜꯂꯤꯗꯒ ꯀꯣꯏꯄꯥꯏ ꯄꯥꯏꯗꯅ ꯚꯕꯟꯗ ꯊꯥ 5-6 ꯂꯩꯊꯣꯛꯄ ꯌꯥꯝ ꯇꯧꯋꯦꯕ꯫ ꯑꯗꯨ ꯂꯩꯕꯥꯛꯀꯤ ꯏꯁꯨꯒꯤꯗꯃꯛꯇꯗꯤ ꯑꯗꯨꯒꯨꯝꯕ ꯃꯈꯜꯒꯤ ꯑꯦꯐꯔꯠꯁꯦ, ꯍꯣꯠꯅꯕꯁꯦ ꯑꯃꯨꯛꯇ ꯎꯗꯕꯅꯦ꯫ ꯑꯗꯨꯅꯦꯕ ꯑꯩꯈꯣꯏꯅ ꯂꯥꯏꯕꯛ ꯊꯤꯔꯤꯗꯤ꯫ ꯆꯧꯀ꯭ꯔꯤꯒꯤ ꯃꯤꯅꯤꯁꯇꯔ ꯀꯦꯕꯤꯅꯦꯠ ꯃꯨꯟꯅꯕꯒꯤ, ꯑꯗꯒꯤ ꯑꯃ ꯇꯧꯅꯕꯒꯤꯗꯤ, ꯐꯝ ꯃꯨꯟꯅꯕꯒꯤꯗꯤ ꯌꯥꯝ ꯆꯠꯄꯁꯦ ꯎꯏꯌꯦꯕ, ꯍꯣꯠꯅꯕꯁꯨ ꯌꯥꯝ ꯎꯏꯌꯦꯕ꯫ ꯑꯗꯨꯕꯨ ꯂꯩꯕꯥꯛꯀꯤ ꯏꯁꯨꯒꯤꯗꯃꯛꯇ ꯑꯩꯈꯣꯏ MLA 10 ꯑꯃ ꯁꯨꯃꯥꯏꯅ ꯇꯧꯅ ꯂꯩꯕꯥꯛ ꯏꯁꯨꯁꯤ ꯑꯦꯖꯦꯟꯗꯥꯁꯦ ꯁꯦꯟꯇꯔꯗ ꯇꯛꯁꯜꯂꯨꯅꯕ ꯉꯁꯤ ꯆꯠꯂꯦ ꯀꯥꯏꯅ ꯇꯤꯀꯦꯠ ꯀꯛꯑꯒ ꯆꯠꯄꯁꯤꯗꯤ ꯉꯁꯤꯐꯥꯎꯗ ꯑꯩꯈꯣꯏ ꯎꯗꯦꯕ꯫ ꯄꯥꯋꯔ ꯄꯥꯏꯗ꯭ꯔꯗꯤ ꯊꯕꯛ ꯇꯧꯕ ꯌꯥꯗꯦ꯫ ꯅꯍꯥꯟꯋꯥꯏ 2001ꯒꯤ ꯃꯇꯝꯗꯗꯤ ꯑꯩꯅ ꯅꯤꯡꯁꯤꯡꯖꯕꯗ ꯑꯩꯈꯣꯏ ꯃꯇꯝꯗꯨꯗ ꯑꯩꯈꯣꯏ ꯀꯣꯂꯦꯖ ꯌꯨꯅꯤꯌꯟꯗ ꯁꯦꯀ꯭ꯔꯦꯇꯔꯤ ꯑꯣꯏꯖꯔꯤ, ꯌꯥꯝ ꯑꯦꯛꯇꯤꯚꯂꯤ ꯑꯩꯈꯣꯏ ꯑꯗꯨꯝ ꯐꯣꯂꯣ ꯇꯧꯏꯀꯣ꯫ ꯑꯗꯨ ꯃꯇꯝꯗ ꯃꯇꯝꯗꯨꯒꯤ ꯗꯤꯄꯨꯇꯤ ꯆꯤꯐ ꯃꯤꯅꯤꯁꯇꯔ ꯀꯩꯅꯣ ꯍꯣꯏ, ꯄꯥꯠꯁꯣꯏꯒꯤꯗꯣ ꯀꯩ? ꯆꯟꯗ꯭ꯔꯃꯅꯤ꯫ ꯆꯟꯗ꯭ꯔꯃꯅꯤ ꯍꯣꯏ, ꯃꯌꯥꯝ ꯇꯤꯝ ꯇꯧꯗꯅ, ꯔꯥꯙꯥ ꯕꯤꯅꯣꯗ ꯍꯣꯏ, ꯀꯔꯤ ꯍꯣꯏ ꯃꯌꯥꯝ ꯆꯠꯇꯅ, ꯏꯁꯨꯁꯤꯒꯤ ꯃꯇꯥꯡꯗ, ꯉꯁꯥꯏꯒꯤ ꯑꯩꯈꯣꯏꯒꯤ ꯄꯤꯁ ꯇꯣꯛꯀꯤ ꯃꯇꯥꯡꯁꯤꯗ ꯆꯠꯂꯒ MP ꯃꯌꯥꯝ ꯎꯅꯩ꯫ MP ꯃꯌꯥꯝ ꯆꯠꯇꯅ ꯎꯅꯗꯅ ꯂꯣꯕꯤ ꯇꯧꯗꯅ ꯊꯦꯡꯅꯈꯤꯑꯕ꯫ ꯃꯗꯨꯒꯤ ꯄꯣꯂꯤꯇꯤꯀꯦꯜ ꯀꯜꯆꯔꯁꯤ ꯍꯟꯗꯛꯀꯤ ꯂꯥꯛꯏꯕ 2014ꯒꯤ ꯃꯇꯨꯡꯗꯒꯤ ꯆꯠꯊꯔꯛꯏꯕ ꯒꯚꯔꯟꯃꯦꯟꯠꯁꯤꯒꯤ ꯇꯤꯝꯁꯤꯗꯩꯁꯤꯗ ꯃꯗꯨꯒꯤ ꯑꯦꯐꯔꯠ ꯄꯤꯕꯁꯦ ꯑꯩꯈꯣꯏ ꯁꯨꯡꯎ ꯎꯔꯛꯇ꯭ꯔꯦ꯫ ꯁꯨꯡꯎ ꯎꯔꯛꯇ꯭ꯔꯦ꯫ ꯆꯠꯄꯗꯤ ꯂꯥꯏꯔꯗꯅ ꯋꯥꯍꯩ ꯑꯃ ꯃꯤꯗꯤꯌꯥꯗ ꯃꯥꯅ ꯀꯔꯤ ꯐꯥꯎꯔꯤꯒꯦ? ꯁꯝꯅ ꯍꯥꯏꯔꯕꯗ ꯁꯦ, ꯍꯟꯗꯛꯇ ꯀꯣꯟꯁꯥ ꯈꯨꯜꯗꯒꯤ ꯃꯤꯒꯤ ꯂꯤꯌꯥꯡꯃꯩꯒꯤ ꯃꯤꯆꯝ ꯇꯔꯨꯛ ꯊꯣꯛ ꯐꯥꯔꯒ ꯃꯤ ꯀꯩꯅꯣ, 18 ꯐꯥꯔꯒ 12 ꯊꯥꯗꯣꯔ ꯇꯔꯨꯛ ꯃꯥꯡꯈꯤꯕꯁꯤ ꯃꯇꯥꯡꯗ, ꯍꯥꯏꯗꯤ ꯃꯤꯑꯣꯏꯕ ꯑꯃꯒꯤ ꯃꯥꯒꯤ ꯄꯤꯐꯝ ꯊꯣꯛꯄ, ꯕꯤꯡ ꯑꯦ ꯔꯦꯁꯄꯣꯟꯁꯤꯕꯜ, ꯍꯔꯥꯎ ꯀꯨꯝꯍꯩꯗ ꯅꯪꯒꯤ ꯒ꯭ꯔꯤꯇꯤꯡ ꯃꯦꯁꯦꯖ ꯊꯥꯗꯣꯛꯏꯗꯨꯗꯤ, ꯋꯤꯁ ꯃꯦꯁꯦꯖ ꯄꯤꯕꯗꯣ꯫ ꯑꯗꯨꯃꯥꯏꯅ ꯑꯗꯨꯝ ꯅꯪ ꯑꯦꯠꯂꯤꯁ ꯀꯃꯦꯟ ꯑꯝꯇꯁꯨ ꯄꯤꯍꯟꯅꯤꯡꯉꯦꯕ꯫ ꯃꯗꯨ ꯁꯨꯡꯄꯤ ꯄꯤꯗꯕ꯫ ꯑꯗꯨꯅ ꯑꯗꯨꯒꯤ ꯂꯦꯚꯦꯜꯗ ꯀꯨꯝꯊꯈ꯭ꯔꯕ ꯑꯩꯈꯣꯏꯒꯤ ꯄꯣꯂꯤꯇꯤꯁꯤꯌꯟꯁꯤꯡꯁꯤꯒꯤ ꯃꯥꯒꯤ ꯂꯩꯔꯤꯕ ꯔꯦꯁꯄꯣꯟꯁꯤꯕꯤꯂꯤꯇꯤ ꯈꯨꯂꯧꯁꯦ, ꯃꯁꯤꯅ ꯃꯤꯌꯥꯝꯗ ꯆꯪꯁꯤꯜꯂꯤꯕ ꯃꯨꯚꯃꯦꯟꯠꯁꯦ ꯑꯅꯤꯁꯤꯒꯤ ꯃꯔꯛꯇ ꯂꯥꯛꯏꯕ ꯗꯤꯁꯀꯅꯦꯛꯁꯤ ꯀꯗꯥꯏꯗꯅꯣꯃ ꯃꯁꯤ ꯑꯩꯈꯣꯏ ꯔꯤꯚꯥꯏꯚ ꯇꯧꯅꯅꯕ ꯃꯁꯤ ꯑꯝꯇꯪ ꯍꯣꯠꯅꯗ꯭ꯔꯒꯗꯤ ꯑꯩꯈꯣꯏꯅ ꯈꯜꯂꯤꯕ ꯍꯥꯟꯅꯒꯤ ꯃꯤꯌꯥꯝꯅ ꯄꯥꯝꯃꯤꯕ ꯄꯣꯠꯁꯤꯡꯁꯤ ꯐꯪꯕꯗ ꯑꯋꯥꯕ ꯑꯃꯗꯤ ꯑꯣꯏꯒꯅꯤ ꯍꯥꯏꯕꯁꯤꯃ ꯑꯩ ꯑꯗꯨꯃꯥꯏꯅ ꯊꯝꯖꯒꯦ꯫ ꯑꯗꯨꯒ ꯃꯁꯤ ꯍꯧꯖꯤꯛ ꯑꯩꯈꯣꯏꯅ ꯇꯧꯕ ꯌꯥꯕꯁꯤ ꯃꯅꯤꯄꯨꯔ ꯀꯟꯕꯒꯤ ꯋꯥꯐꯝꯁꯦ ꯂꯥꯛꯄ ꯃꯇꯝꯗꯗꯤ ꯆꯠꯊꯔꯛꯏꯕ ꯄꯣꯠꯁꯤ ꯑꯩꯈꯣꯏ ꯍꯥꯟꯅꯗꯒꯤ ꯑꯗꯨꯝ ꯍꯥꯏꯔꯦ, ꯄ꯭ꯔꯣꯛꯁꯤ ꯋꯥꯔꯅꯤ꯫ ꯄ꯭ꯔꯣꯛꯁꯤ ꯋꯥꯔ ꯍꯥꯏ ꯇꯥꯔꯒꯗꯤ ꯂꯥꯟꯐꯝꯗꯅ ꯀꯥꯡꯕꯨ ꯒ꯭ꯔꯨꯞ ꯑꯃꯅ ꯂꯥꯟ ꯊꯦꯡꯅꯗꯣꯏꯅꯤ꯫ ꯑꯗꯨꯒ ꯂꯥꯟꯗꯨꯒꯤ ꯑꯣꯕꯖꯦꯛꯇꯤꯞꯁꯤꯅ ꯑꯇꯣꯞꯄ ꯎꯗꯕ, ꯁꯛ ꯎꯗꯕ ꯀꯥꯡꯕꯨ ꯑꯃꯅ ꯁꯦꯠ ꯇꯧꯕꯅꯤ꯫ ꯁꯤꯒꯤ ꯄꯣꯠꯁꯦ ꯀꯣꯀꯣꯃꯤꯅ ꯃꯃꯥꯡꯗ ꯉꯜꯂꯤꯉꯩ ꯃꯇꯝꯗꯒꯤ ꯑꯗꯨꯝ ꯃꯁꯤ ꯏꯟꯗꯤꯌꯥꯅ ꯆꯠꯊꯕ ꯄ꯭ꯔꯣꯛꯁꯤ ꯋꯥꯔꯅꯤ꯫ ꯃꯁꯤꯒꯤ ꯄ꯭ꯔꯣꯛꯁꯤ ꯋꯥꯔꯁꯤꯗ ꯏꯟꯗꯤꯌꯥꯅ ꯌꯣꯛꯑꯒ ꯄꯨꯔꯛꯏꯕ, ꯇꯣꯂꯣꯞ ꯄꯤꯔꯒ ꯊꯝꯃꯤꯕ ꯀꯨꯀꯤꯒꯤ ꯈꯨꯠꯂꯥꯏ ꯄꯥꯏꯕ ꯂꯥꯜꯍꯧꯂꯨꯞ 25, ꯃꯁꯤ ꯑꯩꯈꯣꯏ ꯃꯌꯥꯝꯅ ꯁꯁꯄꯦꯟꯁꯟ ꯑꯣꯄꯔꯦꯁꯟꯗ ꯊꯝꯃꯤꯅꯦ ꯍꯥꯏꯔꯤꯕ ꯁꯤꯒꯤ ꯀꯥꯡꯕꯨꯁꯤꯡꯁꯤ ꯁꯤꯖꯤꯟꯅꯔꯒ ꯃꯅꯤꯄꯨꯔꯒꯤ ꯌꯦꯜꯍꯧꯃꯤ ꯃꯤꯌꯥꯝꯗ, ꯅꯦꯇꯤꯞ ꯄꯤꯄꯜꯁꯤꯡꯗ, ꯏꯟꯗꯤꯖꯤꯅꯁ ꯄꯤꯄꯜꯁꯤꯡꯗ ꯃꯁꯤ ꯂꯥꯟ ꯇꯥꯍꯟꯕꯅꯤ ꯍꯥꯏꯕ ꯄꯣꯠꯁꯦ ꯃꯁꯤ ꯌꯥꯝ ꯁꯦꯡꯅ ꯍꯥꯏꯔꯒ ꯂꯩꯔꯕꯅꯦꯕ꯫ ꯁꯤꯒꯤ ꯂꯩꯔꯤꯕ ꯄꯣꯠꯁꯤ ꯑꯩꯗꯤ ꯃꯁꯤꯗ ꯃꯤꯌꯥꯝꯅ ꯇꯧꯔꯒ ꯃꯁꯤ ꯑꯩꯈꯣꯏ ꯋꯥꯏꯠ ꯄꯦꯄꯔ ꯑꯃ ꯄꯨꯊꯣꯛꯄ ꯃꯇꯝ ꯑꯣꯏꯔꯦꯅ ꯈꯜꯂꯦ꯫ ꯋꯥꯏꯠ ꯄꯦꯄꯔ ꯑꯃ ꯄꯨꯊꯣꯛꯄ, ꯄ꯭ꯔꯣꯛꯁꯤ ꯋꯥꯔ ꯍꯥꯏꯁꯤ ꯀꯔꯤꯒꯤꯅꯣ ꯍꯥꯏꯁꯦ ꯑꯦꯁꯇꯥꯕ꯭ꯂꯤꯁ ꯇꯧꯊꯣꯛꯄ, ꯑꯗꯨꯒ ꯅꯥꯔꯀꯣ ꯇꯦꯔꯣꯔꯤꯖꯝꯒꯤ ꯍꯥꯏꯒꯠꯂꯛꯏꯕ ꯄꯣꯠꯁꯦ ꯃꯁꯤ ꯑꯦꯁꯇꯥꯕ꯭ꯂꯤꯁ ꯇꯧꯅꯅꯕ ꯋꯥꯏꯠ ꯄꯦꯄꯔ ꯑꯃ ꯄꯨꯊꯣꯛꯄ, ꯑꯗꯨꯒ ꯗꯦꯃꯣꯒ꯭ꯔꯥꯐꯤꯛ ꯏꯟꯚꯦꯖꯟꯅꯦꯅ ꯃꯌꯥꯝꯅ ꯍꯥꯏꯔꯤꯕ ꯀ꯭ꯔꯣꯁ ꯕꯣꯔꯗꯔ ꯗꯦꯃꯣꯒ꯭ꯔꯥꯐꯤꯛ ꯏꯟꯚꯦꯖꯟꯒꯤ ꯄꯣꯠ ꯑꯃ ꯌꯥꯎꯋꯦꯅ ꯍꯥꯏꯔꯤꯕꯁꯦ, ꯃꯁꯤꯒꯤ ꯋꯥꯏꯠ ꯄꯦꯄꯔ ꯄꯨꯊꯣꯛꯄꯒꯤ ꯇꯉꯥꯏꯐꯗꯕ ꯂꯩꯌꯦꯕ꯫ ꯅꯍꯥꯟꯋꯥꯏ ꯑꯁꯥꯝꯒꯤ NRC ꯇꯧꯕ ꯃꯇꯝꯁꯤꯗꯁꯨ ꯃꯈꯣꯏꯒꯤꯁꯨ ꯋꯥꯏꯠ ꯄꯦꯄꯔ ꯑꯃ ꯍꯥꯟꯅ ꯄꯨꯊꯣꯛꯑꯦ꯫ ꯑꯗꯣ ꯋꯥꯏꯠ ꯄꯦꯄꯔꯗꯨꯒꯤ ꯃꯇꯨꯡ ꯏꯟꯅ ꯄꯣꯠꯁꯦ ꯂꯣꯏ ꯊꯣꯛꯂꯛꯏꯅꯦꯕ꯫ ꯑꯗꯨꯃꯥꯏꯅ ꯇꯧꯗꯅ ꯑꯩꯈꯣꯏꯒꯤꯁꯨ ꯃꯗꯨꯒꯨꯝꯕ ꯄꯣꯠꯁꯤꯡꯁꯤ ꯑꯩꯈꯣꯏꯒꯤ ꯂꯩꯔꯤꯕ ꯁ꯭ꯇꯦꯠꯀꯤ ꯁꯥꯏꯠꯇꯒꯤꯗꯤ ꯑꯦꯗꯃꯤꯅꯤꯁꯇ꯭ꯔꯦꯇꯤꯚꯂꯤ, ꯄꯣꯂꯤꯇꯤꯀꯦꯜꯂꯤ, ꯂꯤꯒꯦꯜꯂꯤ, ꯏꯚꯟ ꯑꯩꯈꯣꯏꯒꯤ ꯗꯦꯁꯤꯖꯟ ꯑꯝꯇ ꯂꯧꯗꯦ꯫ ꯊꯕꯛ ꯑꯝꯇ ꯄꯥꯏꯈꯠꯇꯦ꯫ ꯀꯔꯤꯝꯇ ꯇꯧꯗꯅ ꯂꯩꯔꯀꯥꯟꯗ ꯆꯨꯝꯅꯒꯤ ꯊꯣꯛꯂꯛꯏꯕ ꯏꯁꯨꯁꯤꯡꯁꯦ ꯃꯁꯤꯗ ꯗꯦꯃꯦꯖ ꯀꯟꯇ꯭ꯔꯣꯜ, ꯀ꯭ꯔꯥꯏꯁꯤꯁ ꯃꯦꯅꯦꯖꯃꯦꯟꯠ ꯑꯅ ꯇꯧꯔꯒ ꯁꯨꯝ ꯂꯩꯕꯁꯤꯅ ꯃꯅꯤꯄꯨꯔꯗ ꯊꯣꯛꯏꯕ ꯀ꯭ꯔꯥꯏꯁꯤꯁ ꯁꯤꯆꯨꯋꯦꯁꯟꯁꯦ ꯑꯩꯈꯣꯏꯒꯤ ꯁ꯭ꯇꯦꯠ ꯒꯚꯔꯟꯃꯦꯟꯠꯁꯤꯅ ꯆꯨꯝꯅꯈꯛꯀꯤ ꯃꯦꯅꯦꯖ ꯇꯧꯕꯔꯣꯝꯗ ꯑꯣꯏꯅ ꯆꯠꯈ꯭ꯔꯦ, ꯀ꯭ꯔꯥꯏꯁꯤꯁꯁꯦ ꯂꯣꯏꯁꯤꯟꯅꯕꯔꯣꯝꯗ꯫ ꯍꯧꯖꯤꯛ ꯐꯥꯎꯕꯕꯨ ꯃꯦꯅꯦꯖ ꯇꯧꯔꯤꯑꯅ ꯎꯕ꯭ꯔꯣ? ꯀꯃꯥꯏꯅ ꯌꯦꯡꯒꯦ ꯍꯧꯖꯤꯛ ꯊꯣꯛꯏꯕꯁꯤꯗ? ꯃꯦꯅꯦꯖ ꯂꯣꯏꯁꯤꯟꯕꯒꯤ ꯋꯥ ꯇꯣꯛꯑꯣ, ꯃꯦꯅꯦꯖ ꯇꯧꯔꯤꯑꯅ ꯂꯧꯕ ꯃꯦꯅꯦꯖ ꯇꯧꯔꯤꯅꯦ꯫ ꯃꯦꯅꯦꯖꯁꯤ ꯀꯃꯥꯏꯅ ꯇꯧꯒꯦ ꯍꯥꯏꯗ ꯑꯔꯥꯟꯕꯁꯨ ꯀꯨꯞꯁꯤꯟꯕ, ꯑꯆꯨꯝꯕ ꯊꯣꯛꯍꯟꯗꯕ, ꯑꯗꯨꯒ ꯑꯔꯥꯟꯕꯁꯤꯒꯤ ꯏꯟꯇꯔꯦꯁꯁꯤ ꯂꯣꯏꯗ꯭ꯔꯤ ꯐꯥꯎꯕ ꯑꯗꯨꯝ ꯆꯠꯊꯍꯟꯕꯒꯤ ꯇꯥꯏꯞꯇ꯫ ꯃꯔꯝꯗꯤ ꯀꯩꯅꯣꯗ, ꯃꯃꯥꯡꯗ ꯑꯩꯈꯣꯏꯒꯤ ꯍꯣꯝ ꯃꯤꯅꯤꯁꯇꯔꯅ ꯄꯤꯕ ꯁ꯭ꯇꯦꯠꯃꯦꯟꯠ ꯌꯦꯡꯕꯤꯌꯣ꯫ ꯅꯥꯝꯂꯤ ꯋꯥꯡꯂꯤꯗ, ꯖꯦꯠ ꯖꯣꯔꯣꯗ ꯃꯩ ꯊꯥꯈꯤꯕꯩꯗꯣ꯫ ꯆꯠꯊꯔꯛꯄ ꯑꯦꯇꯦꯛꯇꯨ ꯑꯁꯥꯝ ꯔꯥꯏꯐꯜ ꯃꯁꯥꯅ ꯚꯤꯗꯤꯑꯣ ꯅꯝꯃꯒ, "ये देखो, ये जेड ज़ोरो बर्मा से आके सब जला दियाꯅ ꯃꯥꯅ ꯃꯁꯥꯅ ꯍꯥꯏꯔꯤꯕꯅꯤ ꯚꯤꯗꯤꯑꯣꯗ꯫ ꯑꯗꯣ ꯍꯣꯝ ꯃꯤꯅꯤꯁꯇꯔꯅ ꯑꯥ ꯌꯧꯔꯀꯥꯟꯗ ꯃꯄꯥꯟꯗꯒꯤ ꯃꯤ ꯆꯪꯁꯤꯜꯂꯛꯑꯒ ꯑꯦꯇꯦꯛ ꯇꯧꯕꯅꯦ ꯍꯥꯏꯕꯒꯤ ꯑꯩꯈꯣꯏ ꯍꯧꯖꯤꯛꯐꯥꯎꯗꯤ ꯔꯤꯄꯣꯔꯠ ꯂꯩꯇꯦ꯫ ꯑꯗꯨꯅ ꯃꯁꯤ ꯑꯦꯛꯁꯇꯔꯅꯦꯜ ꯑꯦꯒ꯭ꯔꯦꯁꯟꯅꯤ ꯍꯥꯏ ꯌꯥꯗꯦ ꯍꯦꯛꯇ ꯍꯥꯏ꯫ ꯌꯦꯡꯕꯤꯌꯣꯕ, ꯑꯗꯣ KNAꯕꯨ ꯏꯟꯚꯣꯜꯚ ꯇꯧꯋꯦ ꯍꯥꯏꯁꯤꯗꯤ ꯑꯣꯜꯔꯦꯗꯤ ꯈꯪ ꯂꯩꯔꯕ꯫ ꯑꯗꯨꯃꯥꯏꯅ ꯁꯦꯀ꯭ꯌꯨꯔꯤꯇꯤ, ꯑꯗꯒꯤꯗꯤ ꯍꯟꯗꯛꯀꯤ NPFꯀꯤ ꯑꯩꯈꯣꯏꯒꯤ ꯀꯩꯅꯣꯅ, MLA ꯑꯋꯥꯡꯕ ꯅ꯭ꯌꯨꯃꯥꯏꯅ ꯑꯃꯨꯛ ꯀꯩ ꯍꯥꯏꯔꯦ? ꯁꯦꯀ꯭ꯌꯨꯔꯤꯇꯤ ꯑꯦꯖꯦꯟꯁꯤꯁꯤꯡꯅ ꯁ꯭ꯇꯦꯠ ꯒꯚꯔꯟꯃꯦꯟꯠꯗ ꯔꯤꯄꯣꯔꯠ ꯆꯨꯝꯅ ꯄꯤꯗ꯭ꯔꯦ ꯑꯃꯨꯛ ꯍꯥꯏꯔꯦ꯫ ꯑꯗꯨ ꯑꯣꯏ ꯇꯥꯔꯗꯤ ꯍꯥꯏꯔꯤꯕ ꯄꯨꯝꯅꯃꯛꯇꯨ ꯀꯟꯇ꯭ꯔꯣꯜ ꯇꯧꯒꯗꯧꯔꯤꯕ, ꯁꯨꯄꯔꯚꯥꯏꯁ ꯇꯧꯒꯗꯧꯔꯤꯕ, ꯌꯦꯡꯁꯤꯟꯒꯗꯧꯔꯤꯁꯤ ꯒꯚꯔꯟꯃꯦꯟꯠ ꯅꯠꯇ꯭ꯔꯣ? ꯑꯗ ꯒꯚꯔꯟꯃꯦꯟꯠꯅ ꯃꯗꯨꯒꯤ ꯄꯣꯠꯇꯨ ꯇꯧꯗ ꯇꯥꯔꯒꯗꯤ ꯑꯩꯈꯣꯏꯒꯤ ꯂꯩꯔꯤꯕ ꯂꯣ ꯑꯦꯟ ꯑꯣꯔꯗꯔꯒꯤ ꯁꯦꯀ꯭ꯌꯨꯔꯤꯇꯤꯒꯤ ꯏꯁꯨꯁꯤ ꯑꯇꯣꯞꯄ ꯒꯣꯁ ꯑꯦꯗꯃꯤꯅꯤꯁꯇ꯭ꯔꯦꯇꯔ ꯑꯃꯅ ꯀꯟꯇ꯭ꯔꯣꯜ ꯇꯧꯔꯕ꯭ꯔꯥ? ꯄꯥꯏꯔꯕ꯭ꯔꯥ? ꯀꯅꯥꯅ ꯄꯥꯏꯔꯒ ꯇꯧꯔꯤꯒꯦ ꯍꯥꯏꯕ ꯋꯥꯍꯪ ꯑꯃ ꯊꯣꯛꯂꯛꯑꯦꯕ꯫ ꯑꯗꯨꯅ ꯁꯤꯒꯤ ꯄꯣꯠ ꯃꯌꯥꯝꯁꯤ ꯍꯧꯖꯤꯛ ꯅꯣꯡꯃ ꯅꯣꯡꯃꯒꯤ ꯁꯨꯝ ꯃꯌꯦꯛ ꯁꯦꯡꯂꯛꯄꯅꯤꯅ ꯍꯥꯏꯔꯤꯕ ꯄꯣꯠꯁꯤ ꯑꯩꯈꯣꯏ ꯃꯤꯌꯥꯝꯒꯤ ꯃꯥꯏꯀꯩꯗꯒꯤꯗꯤ ꯃꯤꯌꯥꯝꯗ ꯂꯥꯎꯒꯗꯧꯔꯤꯕ, ꯉꯥꯡꯒꯗꯧꯔꯤꯕ ꯈꯨꯗꯤꯡꯃꯛꯁꯦ ꯂꯝꯕꯤꯗ ꯂꯣꯏꯕ ꯉꯥꯛꯇꯅꯦꯕ, ꯇꯥꯃꯣ꯫ ꯂꯝꯕꯤꯗ ꯂꯣꯏꯕ ꯉꯥꯛꯇꯅꯦ꯫ ꯑꯗꯨꯅ ꯂꯝꯕꯤꯗꯒꯤ ꯀꯝꯗꯧꯅ ꯑꯩꯈꯣꯏ ꯑꯦꯁꯦꯝꯕ꯭ꯂꯤ ꯌꯧꯁꯟꯒꯅꯤ, ꯀꯝꯗꯧꯅ ꯀꯦꯕꯤꯅꯦꯠ ꯍꯣꯜ ꯌꯧꯁꯜꯍꯟꯒꯅꯤ ꯍꯥꯏꯕꯁꯦ ꯃꯁꯤ ꯃꯤꯌꯥꯝꯅ ꯋꯥꯈꯜ ꯌꯥꯝ ꯃꯨꯟꯅ ꯈꯜꯂꯀꯥꯟꯗ ꯃꯗꯨ ꯄꯨꯁꯟꯕ ꯉꯝꯒꯗꯕ ꯃꯤꯁꯤꯡ ꯈꯟꯕ ꯍꯩꯕꯒꯤ ꯇꯉꯥꯏꯐꯗꯕꯗꯨ ꯑꯩ ꯌꯥꯝ ꯂꯩꯔꯦ ꯍꯥꯏꯗꯅ ꯑꯩ ꯑꯗꯨꯃꯥꯏꯅ ꯊꯝꯖꯒꯦ꯫